Mèo ngasi ngakra oina thongge soijinga moina nai thet pai to ngamom di si lerame ukabi ngamu ani sirame yoksal bane bako aduga to ukabi di lauthoni aduga sigi ngakra mari je thongge ais amuk saidare soijinjiga thongje doine ngasagi ngakra aduga thumse hapjani horen sinba khotpa tawdanaba pipli naikhairaga sengna jamthokdoineba sije dusida ising na mu sengna jamthokda tardine horenne soijinje chaba kana thum yakli tawbane duna yarigei ising achambana mu jamthokpa matamda sengna jamthokpiyo ado chingi machi habro kanum hadaina chinghi do chinghi hoi chinghi do to hangeidi kainom hainebane badu chinghi machi habro haibaga hite aduduna kena tawne amuka jamne ando ai ising achambana sije sena jamthoklora matungda sumaina kharnai gi nai be aba kharnai gi aduga kena tawgi ising achambana khara yamna dum chamake yame na jamthokri siga mari mangarak sure duna yarani jikti langthik langre he thungga tawra phajana iri jathokpigrabnina alu ji maton chongba horene alu ani ji maga thakchanjarage akra semba loire yamungna sembirame silaire dati lausanamju loina seme adu ai alu khara hapke na tawre soijin silaire haribo khara hape khang thangkatle khang sing khara yaw leiramin he kanghangraje dum khangse ken tawrage sari thau hairage ai video se pakna saksanda video ina tawrake mayam yengbada ko sum kana tawna paksak saksaladi yengbam khangdabado oirani bako ai dum tamna saksambe yaba matang saksallaga dumaina ai namjarake horen kana tawna ba mahi ki ismaina thitlago ina hapkeba morok se ka hena salaroi sira yam yenga hapora ai pam tawe di morok kha chagan manina hape deki machu sigoren hapna ban heji ready da tham horake jira khara mapchalase kabi amaniga ngamuga degi phobonga jigana tawrage thawmai hore khaji khatang gas leidage ko kasalakani bana tadi jarang ai tes pata ke adujare sing leiramdre ne ngasidi ai leibaju farak tare thengdan sing hapchararo hello intere Sanam logi keno naktang munjalak pe timing hai tare ne dukan da ijira je tha ge ko machan khara ma hapage jira ja sanjarage duga amu khai jarage aja hapsan jagrage
ꯏꯁꯤꯡ ꯉꯥꯏꯍꯥꯛ ꯉꯧꯈꯤꯅꯤ ꯃꯁꯛꯁꯦ ꯉꯀ꯭ꯔꯥ ꯆꯥꯗꯕ ꯃꯤꯈꯩꯕꯨꯗꯤ ꯚꯤꯗꯤꯑꯣꯁꯦ ꯁ꯭ꯀꯤꯞ ꯇꯧꯕꯤꯌꯨꯀꯣ ꯁꯨꯝ ꯍꯩꯅꯗꯕ ꯌꯥꯎꯔꯝꯕꯁꯨ ꯌꯥꯏꯑꯕ ꯉꯀ꯭ꯔꯥꯁꯦ ꯈꯔ ꯑꯃꯅ ꯆꯥꯏ ꯈꯔ ꯑꯃꯅ ꯆꯥꯅꯗꯕ ꯄꯣꯠ ꯑꯣꯏꯕꯅꯤꯅ ꯑꯩ ꯁꯤꯗ ꯊꯨꯝ ꯈꯤꯇꯪ ꯆꯥꯏꯁꯟꯖꯒꯦ ꯃꯁꯥꯁꯤꯡꯁꯤꯗ ꯈꯤꯇꯪ ꯆꯪꯖꯅꯕꯀꯣ ꯍꯣꯔꯦꯟꯁꯨ ꯊꯥꯛꯀꯅꯤ ꯑꯗꯣ ꯃꯣꯏ ꯉꯥꯁꯤꯡꯁꯤꯒꯤ ꯊꯥꯛꯀꯦ ꯑꯩꯈꯣꯏ ꯑꯣꯏꯅ ꯇꯥꯎꯕꯤꯔꯛꯑꯦ ꯉꯥꯈꯩꯁꯤꯅ ꯑꯃꯨꯛꯒ ꯀꯩꯅꯣꯈꯩ ꯆꯥꯏꯁꯟꯖꯒꯦꯀꯣ ꯑꯁ ꯇꯧꯔꯤꯁꯦ ꯂꯥꯜꯂꯛꯇꯅꯤ ꯏꯕꯥꯅꯤꯅ ꯇꯧꯔꯤꯁꯦ ꯈꯤꯇꯪ ꯌꯥꯝꯅ ꯌꯥꯝꯕꯩ ꯋꯥ ꯅꯠꯇꯦ ꯆꯧꯖꯥ ꯃꯈꯣꯟ ꯃꯌꯥꯝꯁꯤꯅ ꯇꯥꯐꯝꯒ ꯈꯪꯉꯝꯃꯔꯣꯏ ꯂꯣꯏ ꯀꯪꯁꯤꯜꯂꯛꯑꯦ ꯑꯗꯣ ꯑꯩ ꯉꯁꯥꯏ ꯊꯤꯠꯈꯤꯕꯁꯤꯡꯗꯣ ꯁꯤ ꯍꯩꯖꯤꯟꯖꯒꯦ ꯁꯤꯗꯩꯁꯤꯗ ꯑꯩ ꯁꯣꯏꯖꯤꯟ ꯍꯥꯞꯆꯤꯜꯂꯒꯦ ꯁꯣꯏꯖꯤꯟꯁꯦ ꯁꯤꯗ ꯍꯥꯞꯆꯤꯟꯈ꯭ꯔꯒꯦ ꯃꯤꯔꯆꯤ ꯄꯥꯎꯗꯔ ꯈꯔ ꯍꯥꯞꯆꯤꯟꯖꯒꯦ ꯃꯆꯨ ꯐꯖꯅꯕ ꯃꯆꯨ ꯐꯖꯅꯕ ꯍꯔꯤꯕꯣꯞꯁꯦ ꯆꯥꯎ ꯆꯥꯎꯅ ꯍꯥꯞꯄꯒꯦ ꯍꯣꯔꯦꯟ ꯁꯥꯏꯖꯟ ꯄꯤꯛꯑꯒ ꯍꯥꯞꯄꯗꯣ ꯁꯥꯏꯖꯟꯕꯗꯣ ꯅꯨꯡꯉꯥꯏꯇꯦ ꯑꯗꯨꯅ ꯁꯤꯗ ꯍꯣꯔꯦꯟ ꯌꯥꯎꯔꯝꯕꯗꯣ ꯐꯠ ꯈꯟꯇꯣꯛꯄ ꯌꯥꯅꯕ ꯍꯥꯎꯇꯕꯗꯤ ꯈꯪꯗꯦ ꯃꯅꯝꯁꯨ ꯅꯨꯡꯁꯤꯔꯦ ꯃꯆꯨꯁꯨ ꯑꯗꯨꯝ ꯐꯖꯔꯦ ꯑꯂꯨꯁꯦ ꯊꯥꯛꯆꯤꯜꯂꯒꯦ ꯚꯤꯗꯤꯑꯣ ꯅꯝꯕ ꯍꯩꯕ ꯃꯆꯦ ꯅꯠꯇ꯭ꯔꯒ ꯃꯆꯟ ꯃꯕꯨꯡ ꯃꯧꯄ꯭ꯋꯥ ꯂꯩꯕꯗꯤ ꯅꯨꯡꯉꯥꯏꯔꯝꯅꯤꯀꯣ ꯑꯗꯨꯕꯨ ꯑꯩꯒꯤ ꯂꯥꯏꯕꯛꯇꯗꯤ ꯊꯣꯛꯇ꯭ꯔꯦ ꯈꯨꯠꯁꯤꯗ ꯊꯥꯎꯅ ꯆꯣꯡꯕꯗꯨꯁꯨ ꯃꯁꯤꯡ ꯊꯤ ꯉꯝꯗ꯭ꯔꯦ ꯁꯤꯗꯕꯨ ꯅꯣꯏꯅ ꯂꯥꯏꯛꯀꯗ ꯅꯝꯗ꯭ꯔꯗꯤ ꯅꯝꯗ꯭ꯔꯕ ꯑꯗꯨꯅꯦ ꯑꯩꯅ ꯁꯤꯗ ꯅꯣꯏ ꯃꯌꯥꯝ ꯌꯦꯡꯅꯕ ꯑꯗꯨ ꯐꯖꯅ ꯊꯣꯡꯖꯔꯤ ꯀꯥꯟꯁꯤꯗ ꯈꯨꯠ ꯅꯥꯝꯃꯅ ꯑꯣꯠꯊꯔꯦꯒ ꯅꯥꯝꯅ ꯐꯣꯟꯁꯦ ꯄꯥꯏꯖꯔꯒꯅꯤ ꯑꯩꯈꯣꯏ ꯅꯥꯎ ꯂꯩꯔꯤꯉꯩꯗꯤ ꯈꯔ ꯑꯩꯈꯣꯏ ꯏꯆꯟꯅꯨꯄꯤꯗꯣ ꯂꯩꯔꯤꯉꯩꯗꯤ ꯃꯥꯅ ꯀꯥꯕꯛ ꯈꯔ ꯅꯝꯕꯤ ꯈꯔ ꯁꯦꯝꯕꯤꯕꯀꯣ ꯑꯗꯣ ꯍꯧꯖꯤꯛꯇꯤ ꯑꯩꯅ ꯇꯧ ꯂꯩꯔꯦ ꯁꯤꯗꯅ ꯉꯥ ꯇꯥꯎꯕ ꯂꯣꯏꯔꯦ ꯀꯥꯕꯤ ꯉꯥꯃꯨ ꯐꯕꯣꯡ ꯉꯥ ꯁꯤꯁꯤꯅ ꯍꯌꯦꯡ ꯉꯥꯔꯧ ꯑꯣꯏꯅꯕ ꯇꯥꯎꯊꯣꯛꯑꯒ ꯐ꯭ꯔꯤꯖ ꯍꯥꯞꯆꯜꯂ ꯊꯝꯈ꯭ꯔꯁꯦ ꯃꯍꯤꯁꯦ ꯀꯪꯁꯤꯜꯂꯛꯑꯦ ꯑꯗꯣ ꯑꯩ ꯃꯍꯤ ꯏꯁꯤꯡ ꯍꯩꯖꯤꯟꯖꯔꯒꯦ ꯃꯍꯤꯁꯦ ꯑꯩꯅ ꯁꯤꯗ ꯌꯥꯝ ꯍꯥꯞꯄ ꯋꯥꯅꯤꯀꯣ ꯍꯥꯏꯕꯗꯤ ꯁꯣꯏꯖꯤꯟ ꯍꯥꯞꯄꯒ ꯑꯂꯨꯒꯨꯝꯕꯁꯦ ꯍꯦꯛꯇ ꯃꯨꯟ ꯐꯥꯠꯇꯦꯕ ꯑꯗꯨꯗꯨꯅ ꯁꯤꯒꯤ ꯃꯍꯤꯁꯤꯅ ꯀꯪꯉꯛꯄ ꯑꯂꯨꯁꯦ ꯑꯗꯨꯝ ꯃꯨꯜꯂꯦꯕ ꯁꯣꯏꯖꯤꯟꯁꯦ ꯍꯥꯞꯄꯕꯅꯤꯅꯅꯦ ꯑꯂꯨꯁꯦ ꯆꯛ ꯂꯥꯎꯕꯤꯒꯨꯝꯕ ꯑꯗꯒꯤ ꯑꯗꯣ ꯃꯁꯥꯒꯤ ꯑꯂꯨ ꯈꯔ ꯕꯣꯝ ꯀꯥꯏꯕ ꯑꯣꯏꯔꯒꯕꯨꯗꯤ ꯑꯗꯨꯝ ꯄꯪꯃꯨꯟꯗ ꯃꯨꯟꯖꯕ ꯅꯠꯇ ꯇꯥꯔꯒꯗꯤ ꯑꯗꯨꯅꯅꯦ ꯑꯩꯅ ꯃꯍꯤ ꯌꯥꯝ ꯍꯥꯞꯄꯤꯁꯦ ꯑꯇꯩ ꯅꯠꯇꯦ ꯑꯁ ꯀꯩꯅꯣ ꯃꯍꯤꯁꯦ ꯌꯥꯝ ꯂꯥꯡꯉꯦ ꯈꯣꯠꯂꯦ ꯑꯃꯨꯛ ꯍꯥꯏꯔꯛꯀꯅꯤ ꯀꯨꯞꯁꯜꯂ ꯊꯝꯈ꯭ꯔꯒꯦ ꯄꯨꯇꯣꯛ ꯀꯟꯅ ꯁꯧꯔꯤ ꯁꯤꯒꯤ ꯃꯍꯤꯁꯤꯅ ꯀꯪꯊꯔꯛꯄꯒ ꯑꯂꯨ ꯃꯨꯟꯕ ꯆꯞ ꯆꯥꯔꯅꯤ ꯑꯗꯨꯒ ꯊꯨꯝ ꯊꯥꯛꯆꯜꯂꯅꯤ ꯑꯗꯨꯒ ꯊꯥꯡꯊꯔꯅꯤ ꯑꯗꯨꯒ ꯆꯥꯕꯤꯔꯅꯤ ꯃꯍꯤꯁꯦ ꯈꯔ ꯀꯪꯁꯤꯜꯂꯛꯑꯦ ꯍꯧꯖꯤꯛ ꯑꯂꯨ ꯃꯨꯜꯂꯕꯅ ꯌꯦꯡꯉꯁꯤꯀꯣ ꯑꯂꯨꯁꯨ ꯃꯨꯜꯂꯦ ꯈꯤꯇꯪ ꯅꯝꯒꯥꯏꯅꯕ ꯑꯃꯅꯤ ꯂꯧꯈꯠꯀꯦ ꯃꯤꯁꯤꯝꯗ ꯄꯥꯏꯕꯤꯌꯨ ꯂꯥꯎ ꯑꯂꯨꯁꯦ ꯈꯔ ꯑꯃꯗꯤ ꯅꯝꯒꯥꯏꯈ꯭ꯔꯕꯅꯦ ꯑꯩ ꯍꯥꯏꯕꯗꯣ ꯑꯂꯨꯁꯦ ꯍꯧꯖꯤꯛꯀꯥꯟ ꯑꯂꯨꯁꯦ ꯏꯁꯤꯡ ꯆꯪꯉꯦꯕ ꯑꯂꯨꯁꯦ ꯍꯧꯖꯤꯛ ꯃꯇꯣꯟ ꯆꯣꯡꯕ ꯃꯇꯝꯂꯕ ꯀꯩꯅꯣ ꯇꯧꯗ꯭ꯔꯣ ꯑꯩ ꯊꯨꯝ ꯊꯥꯛꯆꯟꯖꯔꯒꯦ ꯉꯁꯥꯏꯒꯤ ꯊꯨꯝ ꯁꯣꯏꯖꯤꯟꯗꯁꯨ ꯊꯥꯛꯑꯦ ꯑꯗꯨꯒ ꯉꯥ ꯇꯥꯎꯕ ꯅꯠꯇꯦ ꯊꯣꯡꯕꯩꯗꯨꯗꯁꯨ
ꯍꯥꯞꯈ꯭ꯔꯕꯅꯤꯅ ꯑꯩ ꯌꯥꯝꯅꯗꯤ ꯍꯥꯞꯄꯗ ꯌꯥꯅꯤ ꯈꯠꯅ ꯆꯥꯏꯕꯣꯏ ꯀꯩꯕꯣꯏ ꯇꯧꯔꯒꯦ ꯃꯤꯅꯤꯠ ꯑꯃꯅꯤꯇꯪ ꯁꯧꯍꯜꯂꯒꯦ ꯑꯗꯨꯒ ꯑꯩ ꯊꯥꯡꯗꯅꯕ ꯇꯧꯔꯒꯦ ꯐꯗꯤꯒꯣꯝ ꯆꯥꯏꯁꯤꯟꯖꯔꯒꯦ ꯊꯝꯖꯔꯒꯦ ꯒ꯭ꯌꯥꯁ ꯃꯨꯊꯠꯂꯦ ꯁꯤꯅꯦ ꯉꯁꯤꯒꯤ ꯑꯩꯒꯤ ꯉꯀ꯭ꯔꯥ ꯊꯣꯡꯕ ꯑꯗꯨꯅ ꯚꯤꯗꯤꯑꯣꯁꯤꯕꯨ ꯅꯨꯡꯉꯥꯏꯕꯤꯔꯒꯗꯤ ꯂꯥꯏꯛ ꯁꯤꯌꯔ ꯁꯕꯁꯀ꯭ꯔꯥꯏꯕ ꯇꯧꯕ ꯀꯥꯎꯕꯤꯒꯅꯣ